ꯊꯥ ꯑꯁꯤꯒꯤ 18ꯗ ꯅꯥꯒꯥ ꯐꯨꯔꯨꯞꯀꯤ ꯃꯤꯆꯝ 6 ꯃꯐꯝ ꯈꯪꯗꯅ ꯃꯥꯡꯈꯤꯕ ꯑꯗꯨ ꯀꯨꯀꯤ ꯅꯦꯁꯅꯦꯜ ꯐ꯭ꯔꯟꯠ KNF ꯀ ꯍꯤꯔꯝ ꯑꯃꯠꯇꯗ ꯃꯔꯤ ꯂꯩꯅꯗꯦ ꯂꯨꯞ ꯑꯁꯤꯗ ꯃꯔꯥꯜ ꯁꯤꯗꯨꯅ ꯁꯣꯁꯤꯌꯦꯜ ꯃꯤꯗꯤꯌꯥꯗ ꯁꯟꯗꯣꯔꯛꯂꯤꯕ ꯄꯣꯁꯇꯔꯁꯤꯡ ꯑꯗꯨ AI ꯅ ꯖꯦꯅꯔꯦꯠ ꯇꯧꯕ ꯄ꯭ꯔꯣꯄꯥꯒꯥꯟꯗꯥꯅꯤ ꯍꯥꯏꯅ KNF ꯅ ꯁꯦꯡꯗꯣꯔꯛꯂꯤ ꯂꯨꯞ ꯑꯁꯤꯅ ꯊꯥꯗꯣꯔꯛꯄ ꯆꯦꯔꯣꯜ ꯑꯃꯅ ꯍꯥꯏ ꯄꯥꯔꯇꯤ ꯑꯁꯤꯗ ꯁꯤꯔꯛꯂꯤꯕ ꯃꯔꯥꯜꯁꯤꯡ ꯑꯁꯤ ꯌꯨꯝꯐꯝ ꯌꯥꯎꯗꯕꯅꯤ ꯊꯧꯑꯣꯡ ꯑꯁꯤ ꯂꯨꯞ ꯑꯁꯤꯒꯤ ꯃꯤꯡ ꯆꯠꯊꯤꯅꯅꯕ ꯍꯣꯠꯅꯔꯛꯄ ꯑꯃꯗꯤ ꯌꯨꯅꯥꯏꯇꯦꯗ ꯄꯤꯄꯜꯁ ꯐ꯭ꯔꯟꯠ UPF ꯀꯤ ꯆꯦꯌꯔꯃꯦꯟ ST ꯊꯥꯡꯕꯣꯏ ꯀꯤꯞꯒꯦꯟꯗ ꯇꯥꯔꯒꯦꯠ ꯇꯧꯕꯅꯤ ꯄꯥꯔꯇꯤ ꯑꯁꯤꯗ ꯃꯔꯥꯜ ꯁꯤꯗꯨꯅ ꯁꯣꯁꯤꯌꯦꯜ ꯃꯤꯗꯤꯌꯥꯗ ꯁꯟꯗꯣꯔꯛꯂꯤꯕ ꯄꯣꯁꯇꯔ ꯑꯗꯨꯁꯨ ꯂꯝꯗꯝ ꯑꯁꯤꯒꯤ ꯇꯪꯗꯨ ꯂꯩꯇꯥꯕ ꯊꯨꯒꯥꯏꯅꯕ ꯍꯣꯠꯅꯔꯛꯄ ꯊꯧꯑꯣꯡ ꯑꯃꯅꯤ ꯊꯧꯑꯣꯡ ꯑꯁꯤ KNF ꯅ ꯑꯀꯟꯕ ꯃꯑꯣꯡꯗ ꯀꯟꯗꯦꯝ ꯇꯧꯏ ꯃꯤꯌꯥꯝꯅꯁꯨ ꯁꯦꯝꯖꯤꯟ ꯁꯥꯖꯤꯟꯕ ꯁꯣꯁꯤꯌꯦꯜ ꯃꯤꯗꯤꯌꯥꯒꯤ ꯅꯦꯔꯦꯇꯤꯚꯁꯤꯡ ꯑꯁꯤꯗ ꯊꯥꯖꯕꯤꯒꯅꯨ ꯑꯁꯤꯒꯨꯝꯕ ꯄ꯭ꯔꯣꯄꯥꯒꯥꯟꯗꯥꯁꯤꯡ ꯑꯁꯤꯅ ꯍꯧꯖꯤꯛ ꯂꯝꯗꯝ ꯑꯁꯤꯗ ꯑꯣꯏꯔꯤꯕ ꯐꯤꯚꯝ ꯑꯁꯤ ꯍꯦꯟꯅ ꯂꯨꯁꯤꯟꯍꯟꯅꯕꯒꯤ ꯑꯆꯧꯕ ꯃꯔꯝ ꯑꯃ ꯁꯣꯏꯗꯅ ꯑꯣꯏꯔꯛꯀꯅꯤ ꯍꯥꯏꯅꯁꯨ ꯆꯦꯔꯣꯜ ꯑꯁꯤꯅ ꯃꯈꯥ ꯇꯥꯔꯤ